ꯔꯣꯍꯤꯠꯅ ꯃꯆꯥꯅꯨꯄꯤꯒꯤ ꯃꯃꯤꯡ ꯊꯣꯜꯂꯛꯄꯗꯨꯗ ꯁꯣꯅꯤꯌꯥꯗꯤ ꯏꯉꯛ ꯉꯛꯈ꯭ꯔꯦ꯫ ꯁꯣꯅꯤꯌꯥꯅ, "ꯀꯩꯅꯣ ꯗꯥ, ꯑꯉꯥꯡ ꯃꯃꯤꯡꯕꯨ ꯅꯦꯒ꯭ꯔꯣ ꯄ꯭ꯔꯤꯟꯁꯦꯁ ꯍꯥꯏꯁꯤꯕꯣ?" ꯔꯣꯍꯤꯠꯅ, "ꯊꯣꯜꯂꯤꯅꯤ, ꯃꯤꯡꯅꯤ ꯀꯩꯅꯣ꯫ ꯐꯖꯗ꯭ꯔꯣ? ꯏꯆꯥꯅꯨꯄꯤꯒꯤ ꯅꯨꯡꯁꯤꯅ ꯊꯣꯟꯕ ꯃꯤꯡꯅꯤ꯫" ꯁꯣꯅꯤꯌꯥꯅ, "ꯑꯗꯨ ꯃꯤꯡꯗꯨꯕꯨ ꯀꯅꯥꯅ ꯊꯣꯟꯅꯒꯦ?" ꯔꯣꯍꯤꯠꯅ, "ꯍꯩꯃꯥ, ꯃꯤꯅ ꯊꯣꯟꯅꯗꯕ ꯃꯤꯡ ꯊꯣꯟꯗꯣꯏꯅꯤꯅꯦ, ꯄꯪꯉꯤꯍꯦ꯫ ꯊꯣꯏꯕꯤ, ꯂꯥꯡꯂꯦꯟ, ꯁꯟꯙ꯭ꯌꯥ, ꯗꯣꯂꯤ, ꯑꯦꯛꯁꯇ꯭ꯔꯥ ꯑꯦꯛꯁꯦꯇ꯭ꯔꯥ ꯃꯌꯥꯝꯅ ꯌꯥꯝ ꯊꯣꯟꯅꯗ꯭ꯔꯣ? ꯀꯣꯃꯟ ꯑꯣꯏꯌꯦ꯫ ꯑꯗꯨꯅ ꯑꯩꯒꯤ ꯏꯆꯥꯒꯤꯗꯤ ꯃꯄꯥ ꯑꯩꯅ ꯇꯣꯞ ꯇꯣꯞꯄ ꯅꯦꯒ꯭ꯔꯣ ꯄ꯭ꯔꯤꯟꯁꯦꯁ ꯍꯥꯏꯅ ꯊꯣꯜꯂꯤꯅꯦ꯫" ꯁꯣꯅꯤꯌꯥꯅ, "ꯑꯗꯣ ꯅꯦꯒ꯭ꯔꯣꯗꯣ ꯍꯥꯞꯇ꯭ꯔꯁꯨ ꯄ꯭ꯔꯤꯟꯁꯦꯁ ꯑꯗꯨꯝ ꯀꯧꯔꯁꯨ ꯌꯥꯔꯗꯨꯕꯣ?" ꯔꯣꯍꯤꯠꯅ, "ꯍꯩ, ꯅꯪ ꯈꯪꯄꯣꯠ ꯅꯠꯇꯦ, ꯃꯔꯝ ꯂꯩꯗꯅ ꯀꯧꯔꯤꯅꯤ꯫" ꯁꯣꯅꯤꯌꯥꯅ, "ꯀꯔꯤ ꯃꯔꯝꯅꯣ ꯑꯗꯨꯕꯣ?" ꯔꯣꯍꯤꯠꯅ, "ꯄ꯭ꯔꯤꯟꯁꯦꯁ ꯍꯥꯏꯁꯤ ꯑꯌꯥꯝꯕ ꯂꯣꯏꯅ ꯃꯁꯛ ꯐꯖꯕꯅꯤ, ꯑꯊꯤꯕꯗꯤ ꯄꯥꯛꯅ ꯊꯦꯡꯅꯔꯣꯏ꯫ ꯑꯗꯨꯕꯨ ꯑꯩꯒꯤ ꯏꯆꯥꯗꯤ ꯃꯨꯕꯅꯤꯅ ꯑꯩꯅ ꯃꯃꯥꯡꯗ ꯇꯣꯞ ꯇꯣꯞꯅ ꯅꯦꯒ꯭ꯔꯣ ꯍꯥꯞꯄꯅꯦ꯫" ꯁꯣꯅꯤꯌꯥꯅ, "ꯑꯁ, ꯄꯦꯜꯂꯤꯍꯦ ꯑꯋꯣꯏꯕ, ꯑꯁꯤꯕꯨ ꯃꯄꯥꯅꯦꯅ꯫" ꯅꯣꯡꯃ ꯅꯤꯅꯤ ꯂꯩꯔꯒ ꯁꯣꯅꯤꯌꯥꯁꯨ ꯌꯨꯝꯗ ꯄꯨꯊꯔꯛꯏ꯫ ꯔꯇꯟꯅ, "ꯀꯗꯥꯏ ꯀꯗꯥꯏ ꯏꯁꯨ ꯅꯨꯄꯤꯗꯤ?" ꯔꯣꯍꯤꯠꯅ, "ꯕꯥ, ꯃꯁꯛꯇꯤ ꯍꯥꯏꯖꯟꯗꯅ ꯅꯨꯡꯁꯤꯔꯦꯍꯦ, ꯃꯃꯤꯡꯁꯨ ꯊꯣꯜꯂꯦ ꯅꯨꯡꯁꯤꯃꯟꯗꯅ꯫" ꯔꯇꯟ ꯑꯉꯥꯡꯗꯨ ꯍꯦꯛ ꯌꯦꯡꯕꯒ ꯔꯣꯍꯤꯠ ꯑꯃꯗꯤ ꯁꯣꯅꯤꯌꯥꯗ ꯑꯃꯨꯛ ꯌꯦꯡꯉꯤ꯫ ꯔꯇꯟꯅ, "ꯏꯁꯨꯒꯤ ꯀꯨꯆꯨꯁꯤꯗꯤ ꯐꯖꯔꯦꯍꯦ, ꯀꯅꯥ ꯂꯧꯗꯅ ꯑꯁꯨꯛ ꯐꯖꯔꯤꯕ? ꯃꯃꯥꯁꯨ ꯃꯄꯥꯁꯨ ꯑꯁꯤ ꯌꯧꯅ ꯔꯥꯁꯤ ꯂꯩꯇꯦ, ꯅꯨꯡꯁꯤꯈ꯭ꯔꯦꯗ ꯏꯁꯨꯗꯤ꯫" ꯔꯣꯍꯤꯠꯅ, "ꯕꯥ, ꯀꯨꯆꯨꯁꯤꯗꯤ ꯀꯃꯥꯏꯅ ꯇꯧꯔꯤꯅꯣ ꯒ꯭ꯌꯥꯟ ꯇꯥꯗ꯭ꯔꯦ꯫ ꯃꯁꯛꯇꯤ ꯑꯩ ꯍꯥꯏꯐꯦꯠ ꯃꯥꯟꯕꯅꯦ, ꯑꯗꯨꯅ ꯔꯥꯁꯤ ꯂꯩꯔꯤꯅꯦ꯫" ꯔꯇꯟꯅ, "ꯑꯣ, ꯏꯆꯥꯅꯨꯄꯥ ꯃꯥꯟꯕꯅꯔꯥ ꯔꯥꯁꯤ ꯂꯩꯔꯤꯁꯦ? ꯃꯃꯤꯡꯗꯤ ꯀꯔꯤ ꯊꯣꯜꯂꯕ?" ꯔꯣꯍꯤꯠ ꯅꯣꯛꯐꯦꯠ ꯇꯧꯏ꯫ ꯁꯣꯅꯤꯌꯥꯗ ꯑꯃꯨꯛ ꯌꯦꯡꯗꯨꯅ ꯃꯣꯃꯣꯟ ꯅꯣꯛꯅ ꯃꯤꯠꯆꯤ ꯈꯠꯆꯜꯂꯤ꯫ ꯔꯣꯍꯤꯠꯅ, "ꯕꯥ, ꯏꯆꯥꯁꯦ ꯅꯨꯡꯁꯤꯃꯟꯗꯅ ꯑꯩꯅ ꯅꯨꯡꯁꯤꯅ ꯅꯦꯒ꯭ꯔꯣ ꯄ꯭ꯔꯤꯟꯁꯦꯁ ꯍꯥꯏꯅ ꯀꯧꯔꯦ꯫" ꯔꯇꯟ ꯇꯨꯃꯤꯟꯅ ꯆꯞ ꯂꯦꯞꯇꯨꯅ ꯔꯣꯍꯤꯠꯇ ꯌꯦꯡꯉꯤ꯫ ꯑꯗꯨꯒ ꯑꯉꯥꯡ ꯑꯗꯨꯗ ꯑꯃꯨꯛ ꯌꯦꯡꯉꯒ ꯈꯪꯅꯣꯛ ꯅꯣꯛꯊꯣꯔꯛꯏ꯫ "ꯍ, ꯅꯦꯒ꯭ꯔꯣ ꯄ꯭ꯔꯤꯟꯁꯦꯁ ꯍꯥꯏꯕ? ꯑꯣꯟꯊꯣꯛꯅ ꯍꯩꯅ ꯆꯥꯟꯅꯅ ꯊꯣꯜꯂꯤꯗ꯫" ꯔꯣꯍꯤꯠꯅ, "ꯍꯣꯏ ꯄꯥꯕꯨꯡ, ꯆꯥꯟꯅꯕꯅꯦ꯫" ꯁꯣꯝꯗꯅ ꯁꯥꯟꯇꯤꯅ, "ꯄꯥꯕꯨꯡ, ꯀꯔꯤ ꯍꯦꯟꯖꯥꯡ ꯊꯣꯡꯁꯤꯒꯦ?" ꯊꯣꯏꯕꯅ, "ꯄꯥꯕꯨꯡꯒꯤꯗꯤ ꯏꯌꯥꯗ ꯌꯥꯏꯗ, ꯅꯣꯏꯅ ꯆꯥꯅꯤꯡꯕꯗꯨ ꯑꯗꯨꯝ ꯊꯣꯡꯉꯨ, ꯇꯧꯕꯇꯕꯨ ꯆꯝꯐꯨꯠ ꯑꯃ ꯍꯥꯞꯄꯨ, ꯁꯤ ꯈꯛꯇꯅꯤ꯫" ꯁꯥꯟꯇꯤꯅ, "ꯍꯣꯏ ꯄꯥꯕꯨꯡ, ꯑꯗꯣ ꯄꯥꯕꯨꯡ, ꯅꯃꯧ ꯋꯥꯐꯝ ꯑꯃꯈꯛꯇ ꯍꯧꯗꯣꯛꯆꯒꯦ꯫" ꯊꯣꯏꯕꯅ, "ꯍꯥꯏꯌꯨꯅꯦ, ꯍꯥꯏꯌꯨꯅꯦ, ꯀꯔꯤ ꯋꯥꯅꯣ, ꯀꯣꯏꯊꯣꯛꯇ꯭ꯔꯁꯨ ꯑꯗꯨꯝ ꯍꯥꯏꯌꯨ꯫" ꯁꯥꯟꯇꯤꯅ, "ꯄꯥꯕꯨꯡ, ꯏꯃꯥ ꯃꯊꯟꯇ ꯇꯣꯉꯥꯟꯅ ꯆꯥꯕꯁꯦ ꯑꯍꯜ ꯑꯣꯏꯔꯛꯄꯁꯤꯗ ꯅꯨꯡꯉꯥꯏꯇꯦ, ꯃꯤꯅꯁꯨ ꯌꯦꯡꯕꯗ ꯐꯖꯗꯦ, ꯏꯃꯥꯁꯤ ꯄꯨꯟꯅ ꯀꯧꯁꯜꯂꯁꯤ꯫" ꯊꯣꯏꯕꯅ, "ꯌꯥꯗꯦ, ꯃꯇꯝ ꯈꯔ ꯂꯩꯈꯤꯁꯅꯨ꯫ ꯅꯃꯥꯁꯦ ꯑꯩꯅ ꯃꯨꯟꯅ ꯈꯪꯉꯤ꯫ ꯍꯧꯖꯤꯛ ꯏꯃꯨꯡꯁꯦ ꯃꯃꯥꯏ ꯆꯨꯝꯕ ꯈꯔ ꯈꯔ ꯍꯧꯔꯛꯂꯕꯅꯤ꯫ ꯅꯃꯥꯁꯤꯅ ꯑꯃꯨꯛ ꯂꯩꯊꯣꯛꯈꯤꯅꯤ꯫ ꯃꯥꯒꯤ ꯃꯀꯣꯛꯇ ꯌꯥꯎꯔꯤꯕ ꯐꯠꯇ꯭ꯔꯕ ꯋꯥꯈꯜ ꯀꯌꯥꯁꯦ ꯃꯁꯥ ꯃꯊꯟꯇ ꯁꯦꯝꯗꯣꯛꯆꯈꯤꯁꯅꯨ꯫" ꯁꯥꯟꯇꯤꯅ, "ꯄꯥꯕꯨꯡ, ꯑꯗꯨꯗ꯫" ꯊꯣꯏꯕꯅ, "ꯆꯠꯂꯣ, ꯆꯠꯂꯣ, ꯑꯇꯣꯝꯕꯁꯨ ꯑꯆꯧꯕꯁꯨ ꯊꯕꯛ ꯆꯠꯇꯣꯔꯤ ꯑꯣꯏꯔꯝꯒꯅꯤ꯫ ꯆꯥꯛꯇꯨ ꯉꯟꯅ ꯊꯣꯡꯗꯣꯛꯄꯤꯔꯨꯔꯣ꯫" ꯁꯥꯟꯇꯤ ꯋꯥ ꯃꯈꯥ ꯇꯥꯔꯝꯗꯅ ꯇꯨꯃꯤꯟꯅ ꯏꯃꯨꯡꯗ ꯆꯪꯉꯛꯏ꯫ ꯃꯇꯝꯁꯨ ꯁꯨꯝ ꯍꯧꯈꯤ꯫ ꯊꯝꯕꯥꯜꯗꯤ ꯃꯁꯥꯒꯤ ꯅꯥꯄꯜꯅ ꯃꯥꯡꯑꯣꯏꯅꯅ ꯂꯩꯕꯅ ꯇꯣꯉꯥꯟꯅ ꯑꯗꯨꯃꯛ ꯂꯩ꯫ ꯁꯥꯟꯇꯤꯅ, "ꯀꯕꯣꯛꯂꯩ꯫" ꯀꯕꯣꯛꯂꯩꯅ, "ꯏꯆꯦ, ꯀꯩ ꯍꯥꯏꯒꯦ?" ꯁꯥꯟꯇꯤꯅ, "ꯀꯩꯁꯨ ꯍꯥꯏꯗꯤꯌꯦ, ꯅꯪ ꯑꯉꯥꯡꯗꯨꯒ ꯊꯕꯛ ꯇꯧꯔꯤꯗꯣ ꯋꯥꯔꯅꯤ, ꯕꯨꯡꯉꯣꯗꯣ ꯑꯩꯉꯣꯟꯗ ꯄꯤꯔꯛꯑꯣ꯫" ꯀꯕꯣꯛꯂꯩꯅ, "ꯍꯣꯏ ꯏꯆꯦ꯫" ꯀꯕꯣꯛꯂꯩꯅ ꯑꯉꯥꯡ ꯑꯗꯨ ꯁꯥꯟꯇꯤꯗ ꯄꯤ꯫ ꯁꯥꯟꯇꯤꯅ, "ꯂꯥꯛꯑꯣ, ꯂꯥꯛꯑꯣ, ꯕꯨꯡꯉꯣ, ꯃꯥꯆꯧꯕꯤ ꯄꯝꯕꯤꯔꯒꯦ, ꯃꯃꯥꯗ ꯅꯤꯡꯉꯥꯏ ꯇꯧꯔꯅꯨ꯫" ꯃꯧ ꯑꯅꯤꯒꯤ ꯅꯨꯡꯁꯤ ꯆꯥꯟꯅꯅ ꯂꯩꯕ ꯎꯔꯒ ꯊꯣꯏꯕꯗꯤ ꯍꯔꯥꯎꯖꯔꯝꯃꯤ꯫ ꯁꯥꯟꯇꯤꯅ ꯑꯉꯥꯡ ꯑꯗꯨ ꯅꯨꯡꯁꯤꯅ ꯄꯝꯗꯨꯅ ꯃꯣꯏꯒꯤ ꯀꯥꯗ ꯆꯪꯉꯛꯏ꯫ ꯁꯥꯟꯇꯤꯅ, "ꯃꯈꯣꯏ ꯇꯥꯃꯣ, ꯕꯨꯡꯉꯣꯁꯦ ꯌꯦꯡꯉꯨꯅꯦ, ꯃꯣꯃꯣꯟꯒ ꯇꯧꯗꯅ ꯌꯥꯝ ꯅꯨꯡꯁꯤꯗ꯭ꯔꯥ ꯃꯁꯛꯁꯦ?" ꯁꯟꯖꯤꯕꯅ, "ꯀꯗꯥꯏ, ꯑꯩ ꯑꯃꯨꯛꯇ ꯄꯝꯒꯦ, ꯄꯤꯔꯛꯑꯣ꯫" ꯁꯥꯟꯇꯤꯅ, "ꯉꯥꯏꯈꯣꯍꯦ, ꯍꯧꯖꯤꯛꯇ ꯄꯝꯗ ꯉꯥꯏꯔꯤ, ꯑꯩ ꯉꯥꯏꯍꯥꯛꯇ ꯄꯝꯈꯤꯒꯦ꯫" ꯁꯟꯖꯤꯕꯅ, "ꯅꯪꯗꯤ ꯀꯣꯟꯅ ꯄꯝꯃꯁꯨ ꯌꯥꯏ, ꯑꯩꯗꯤ ꯄꯥꯛ ꯄꯥꯛꯅ ꯄꯝꯒꯦ ꯐꯪꯄꯣꯟꯇꯦꯅꯦ꯫" ꯁꯥꯟꯇꯤꯅ, "ꯌꯦꯠꯆꯅꯤꯡꯈ꯭ꯔꯕ, ꯁꯦ ꯁꯦ, ꯕꯨꯡꯉꯣ, ꯕꯥꯆꯧꯅ ꯄꯝꯒꯦꯌꯦ꯫" ꯀꯔꯤꯁꯨ ꯈꯪꯖꯗ꯭ꯔꯤꯕ ꯑꯉꯥꯡ ꯑꯗꯨꯅ ꯅꯣꯛꯐꯦꯠ ꯇꯧꯖꯕꯗꯨ ꯃꯈꯣꯏꯗ ꯌꯦꯡꯉꯒ ꯅꯣꯛꯂꯛꯂꯕꯣꯏ ꯅꯤꯡꯗꯅ ꯁꯟꯖꯤꯕ ꯅꯨꯡꯁꯤꯅ ꯑꯉꯥꯡ ꯑꯗꯨꯒꯤ ꯈꯖꯥꯏꯗ ꯆꯨꯞꯄꯤ꯫ ꯁꯟꯖꯤꯕꯅ, "ꯍꯥꯏꯒꯨꯝꯗꯅ ꯕꯨꯡꯉꯣꯁꯤ ꯌꯥꯝ ꯅꯨꯡꯁꯤ꯫ ꯃꯁꯛꯅ ꯃꯁꯛ ꯐꯖꯔꯤꯕ, ꯃꯃꯥ ꯃꯁꯛ ꯑꯊꯤꯕꯤꯗꯨꯅ ꯑꯁꯨꯛ ꯅꯨꯡꯁꯤꯕ ꯑꯉꯥꯡꯁꯤ ꯀꯃꯥꯏ ꯄꯣꯛꯏꯅꯣ ꯁꯤꯅꯤ ꯑꯩꯅ ꯉꯛꯏꯁꯦ꯫" ꯁꯥꯟꯇꯤꯅ, "ꯍꯩꯃꯥ, ꯍꯩꯃꯥ, ꯀꯩ ꯅꯨꯄꯥꯅꯣ ꯁꯤꯕꯣ? ꯑꯣꯟꯊꯣꯛꯅ ꯃꯊꯣꯡ ꯆꯥꯈꯤꯗ꯭ꯔꯦ, ꯀꯕꯣꯛ ꯂꯩꯇꯥꯅꯤꯅꯦ꯫" ꯁꯟꯖꯤꯕꯅ, "ꯆꯨꯝꯕꯨ ꯆꯨꯝꯗ꯭ꯔꯣ? ꯂꯥꯜꯂꯦ ꯍꯥꯏꯒꯗ꯭ꯔꯣ? ꯃꯃꯥꯗꯨꯗꯤ ꯐꯖꯅ ꯊꯤꯍꯦ꯫ ꯑꯩꯅ ꯊꯥꯏꯅ ꯑꯩꯈꯣꯏ ꯅꯅꯥꯎꯗ ꯃꯩꯇꯥꯟ ꯕꯣꯔꯥ ꯑꯃ ꯄꯨꯔꯒ ꯀꯣꯏꯆꯠ ꯆꯠꯂꯤꯗꯣ ꯀꯥꯏꯗꯅꯣ ꯍꯥꯏꯅ ꯂꯛꯅꯔꯝꯃꯤꯅꯤ꯫" ꯁꯥꯟꯇꯤꯅ, "ꯍꯣ, ꯍꯧꯖꯤꯛꯇꯤ ꯃꯩꯇꯥꯟ ꯕꯣꯔꯥ ꯅꯠꯇ꯭ꯔꯦ, ꯁꯅꯥ ꯕꯣꯔꯥ ꯑꯣꯟꯈ꯭ꯔꯦ꯫" ꯁꯟꯖꯤꯕꯅ, "ꯍꯥ? ꯑꯣꯟꯈ꯭ꯔꯕꯣ?" ꯃꯊꯪꯒꯤ ꯅꯨꯃꯤꯠꯅꯤ꯫ ꯔꯣꯁꯟ ꯊꯕꯛ ꯆꯠꯅꯕ ꯊꯣꯛꯂꯛꯏ꯫ ꯁꯟꯖꯤꯕꯁꯨ ꯊꯣꯛꯂꯛꯄꯒ ꯃꯄꯥ ꯆꯥꯅꯩ꯫ ꯁꯟꯖꯤꯕꯅ, "ꯆꯠꯇꯧꯔꯕꯣ?" ꯔꯣꯁꯟꯅ, "ꯍꯣꯏ ꯇꯥꯃꯣ꯫" ꯁꯟꯖꯤꯕꯅ, "ꯐꯔꯦ ꯐꯔꯦ, ꯆꯦꯛꯁꯤꯟꯅ ꯆꯠꯂꯨꯀꯣ꯫" ꯔꯣꯁꯟꯅ, "ꯑꯗꯣ ꯇꯥꯃꯣ, ꯕꯨꯡꯉꯣꯒꯤ ꯆꯒꯨꯝꯕꯁꯦ ꯈꯔ ꯆꯥꯎꯅ ꯇꯧꯒꯦ ꯈꯜꯂꯤꯌꯦ꯫" ꯁꯟꯖꯤꯕꯅ, "ꯇꯧꯒꯗꯧꯅꯤ, ꯑꯩꯅ ꯂꯣꯏꯅ ꯄꯨꯊꯣꯛꯀꯅꯤ, ꯅꯪꯅ ꯑꯋꯥꯠꯄꯈꯩ ꯍꯥꯏꯔꯛꯎ꯫" ꯔꯣꯁꯟꯅ, "ꯍꯣꯏ ꯇꯥꯃꯣ꯫" ꯁꯟꯖꯤꯕꯅ, "ꯏꯆꯤꯜ ꯏꯅꯥꯎ ꯃꯇꯝ ꯈꯔ ꯃꯔꯤ ꯇꯠꯀꯦ ꯇꯧꯕꯗ ꯏꯌꯥꯝꯕꯗꯤ ꯀꯌꯥꯝ ꯋꯥꯔꯨꯔꯦ?" ꯔꯣꯁꯟꯅ, "ꯑꯗꯨꯗꯤ ꯇꯥꯃꯣꯅ ꯏꯇꯩꯃꯅ ꯍꯥꯏꯕ ꯏꯟꯈꯤꯕꯩꯅꯦ꯫" ꯁꯟꯖꯤꯕꯅ, "ꯍꯩ, ꯃꯇꯥꯡ ꯃꯇꯝꯅꯅꯤ, ꯅꯪꯁꯨ ꯅꯣꯏ ꯃꯩꯇꯥꯟ ꯕꯣꯔꯥꯗꯨꯅ ꯍꯥꯏꯕ ꯏꯜꯂꯤꯗꯨꯅꯤ, ꯌꯥꯗ ꯇꯧꯔꯤꯅꯤ꯫" ꯔꯣꯁꯟꯅ, "ꯑꯁ, ꯇꯥꯃꯣꯁꯦ ꯊꯥꯏꯅꯒꯤꯁꯦ ꯑꯃꯨꯛ ꯅꯤꯡꯁꯤꯡꯉꯛꯑꯦ꯫" ꯁꯟꯖꯤꯕ ꯅꯣꯛꯑꯒ, "ꯍ, ꯅꯅꯥꯎ, ꯃꯥꯂꯦꯝꯁꯤꯗ ꯅꯨꯄꯤꯅ ꯉꯝꯗꯕ ꯅꯨꯄꯥ ꯂꯩꯇꯕꯅꯤ꯫ ꯇꯧꯕꯇꯕꯨ ꯅꯨꯄꯤ ꯑꯗꯨꯅ ꯑꯐꯕ ꯑꯆꯨꯝꯕ ꯂꯝꯕꯤꯗ ꯄꯨꯕꯤꯔꯕꯗꯤ ꯃꯥꯡꯖꯕ ꯀꯔꯤꯁꯨ ꯂꯩꯇꯦ꯫ ꯌꯨꯝꯒꯤ ꯅꯨꯄꯥ ꯐꯍꯟꯒꯦ, ꯏꯃꯨꯡ ꯑꯃ ꯃꯥꯡꯍꯟꯒꯦ, ꯀꯥꯏꯅꯍꯟꯒꯦ, ꯄꯨꯟꯁꯤꯟꯒꯦ ꯍꯥꯏꯕꯁꯦ ꯌꯨꯝꯒꯤ ꯅꯨꯄꯤ ꯑꯗꯨꯒꯤ ꯃꯈꯥ ꯌꯥꯝ ꯄꯣꯟꯕꯅꯤ꯫" ꯔꯣꯁꯟꯅ, "ꯍꯣꯏ ꯇꯥꯃꯣ, ꯀꯕꯣꯛꯂꯩꯅꯁꯨ ꯄꯨꯟꯁꯤꯟꯅꯕ ꯌꯥꯝ ꯀꯟꯅ ꯍꯣꯠꯅꯈꯤꯕꯅꯦ꯫ ꯑꯗꯨꯕꯨ ꯃꯥꯅ ꯁꯛꯊꯤꯕꯤ ꯑꯣꯏꯔꯨꯕꯅ ꯃꯌꯥꯝꯅ ꯏꯟꯊꯣꯛꯄꯤꯕꯅꯦ꯫" ꯁꯟꯖꯤꯕꯅ, "ꯑꯗꯣ ꯅꯅꯥꯎ, ꯍꯥꯏꯁꯨ ꯍꯥꯏꯕꯅꯤ, ꯐꯖꯅꯗꯤ ꯃꯨꯔꯒ ꯊꯤꯍꯦ ꯅꯪ ꯅꯨꯄꯤꯁꯦ꯫ ꯑꯗꯣ ꯕꯨꯡꯉꯣꯗꯤ ꯌꯥꯝ ꯐꯖꯩ, ꯅꯨꯡꯁꯤꯅꯦ꯫" ꯔꯣꯁꯟ ꯃꯣꯃꯣꯟ ꯅꯣꯛꯂꯒ, "ꯑꯗꯨꯕꯨꯗꯤ ꯃꯄꯥ ꯑꯩꯒꯤ ꯃꯆꯥꯅꯤꯗꯅ꯫" ꯁꯟꯖꯤꯕꯅ, "ꯑꯇꯩ ꯂꯥꯏꯔꯤ, ꯄꯩꯁꯥ ꯂꯩꯇꯕꯁꯨ ꯅꯠꯇꯦ, ꯐꯖꯅꯕ ꯀꯩ ꯀꯩꯅꯣ ꯁꯦꯝꯗꯣꯛꯄ ꯁꯥꯗꯣꯛꯄ ꯌꯥꯝ ꯂꯩꯔꯗꯥꯏꯅꯦ꯫ ꯍꯧꯖꯤꯛꯀꯥꯟꯒꯤ ꯐꯤꯜꯝ ꯀꯨꯝꯃꯤꯕ ꯍꯤꯔꯣꯏꯟꯁꯤꯡꯁꯦ ꯍꯥꯟꯅꯗꯤ ꯌꯥꯝ ꯊꯤꯈ꯭ꯔꯖꯥꯠꯅꯤ꯫ ꯍꯤꯔꯣꯏꯟ ꯇꯣꯛꯈ꯭ꯔꯣ, ꯍꯤꯔꯣ ꯐꯥꯎ ꯃꯃꯤꯠꯄꯨ ꯁꯦꯝꯕꯋꯣ, ꯀꯔꯤ ꯀꯔꯤ ꯌꯥꯝ ꯀꯦꯅꯩꯗ꯫ ꯅꯪꯁꯨ ꯑꯗꯨ ꯇꯧꯕꯤꯌꯨꯗꯅ꯫" ꯔꯣꯁꯟ ꯃꯣꯃꯣꯟ ꯅꯣꯛꯅ ꯈꯨꯝꯃꯛꯏ, "ꯇꯥꯃꯣ, ꯑꯩꯁꯨ ꯃꯥꯕꯨ ꯐꯖꯍꯟꯅꯤꯡꯉꯤ, ꯑꯗꯨꯕꯨ ꯐꯖꯍꯜꯂꯣꯏ, ꯃꯇꯝ ꯈꯔꯗꯤ ꯊꯤꯍꯟꯈꯤꯒꯦ꯫" ꯁꯟꯖꯤꯕꯅ, "ꯑꯦ, ꯐꯖꯍꯟꯅꯤꯡꯉꯤ, ꯐꯖꯍꯟꯈꯤꯔꯣꯏ ꯍꯥꯏꯕ?" ꯔꯣꯁꯟꯅ, "ꯇꯥꯃꯣ, ꯑꯩ ꯆꯠꯂꯨꯈꯤꯒꯦ꯫" ꯁꯣꯝꯗꯅ ꯃꯦꯝꯆꯥꯅ, "ꯑꯩꯗꯤꯅꯦ, ꯑꯣꯟꯊꯣꯛꯅ ꯍꯩꯅꯖꯈꯤꯗ꯭ꯔꯦ꯫ ꯑꯁꯨꯛ ꯌꯥꯝꯅ ꯃꯥꯏ ꯆꯥꯟꯅꯗꯕ ꯅꯨꯄꯤ ꯑꯁꯤꯕꯨ ꯀꯗꯥꯏꯗꯒꯤ ꯂꯥꯛꯄꯅꯣ ꯈꯪꯗꯦ꯫ ꯌꯥꯏꯐꯕꯤ! ꯍꯣ ꯌꯥꯏꯐꯕꯤ!" ꯌꯥꯏꯐꯕꯤꯅ, "ꯏꯃꯥ, ꯀꯔꯤ ꯍꯥꯏꯒꯦ?" ꯃꯦꯝꯆꯥꯅ, "ꯅꯪꯕꯨ ꯀꯗꯥꯏꯗ ꯆꯠꯂꯨꯒꯦ? ꯑꯁꯨꯛ ꯌꯥꯝꯅ ꯂꯥꯎꯅꯕ ꯄꯥꯝꯃꯤꯁꯦ ꯀꯔꯤꯒꯤꯅꯣ?" ꯌꯥꯏꯐꯕꯤꯅ, "ꯏꯃꯥ, ꯑꯩ ꯃꯅꯤꯡꯗ ꯐꯤ ꯁꯨꯔꯨꯕꯅꯦ꯫" ꯃꯦꯝꯆꯥꯅ, "ꯌꯨꯝꯁꯤꯗ ꯃꯤ ꯂꯥꯛꯀꯅꯤ꯫ ꯅꯪ ꯉꯁꯤꯗꯤ ꯀꯗꯥꯏꯅꯣꯃ ꯂꯩꯔꯨꯁꯣ꯫ ꯊꯦꯡꯅ ꯍꯜꯂꯛꯎ꯫ ꯑꯆꯝꯕ ꯏꯃꯨꯡꯒꯤ ꯃꯤ ꯅꯠꯇꯦ꯫ ꯑꯩꯅ ꯍꯥꯏꯔꯤꯁꯦ ꯒ꯭ꯌꯥꯟ ꯇꯥꯔꯦꯀꯣ?" ꯌꯥꯏꯐꯕꯤꯅ, "ꯏꯃꯥ, ꯀꯅꯥ ꯂꯥꯛꯀꯗꯣꯏꯅꯣ?" ꯃꯦꯝꯆꯥꯅ, "ꯅꯪꯅ ꯑꯗꯨ ꯍꯪꯕꯒꯤ ꯅꯊꯧ ꯂꯩꯕ꯭ꯔꯣ? ꯃꯣꯏꯒꯤ ꯃꯃꯥꯡꯗ ꯅꯪ ꯂꯩꯕ ꯌꯥꯔꯣꯏ꯫ ꯆꯠꯂꯣ, ꯀꯗꯥꯏꯅꯣꯃ ꯂꯩꯔꯨꯁꯣ꯫ ꯅꯨꯃꯤꯠ ꯇꯥꯔꯒ ꯍꯜꯂꯛꯎ꯫" ꯌꯥꯏꯐꯕꯤ ꯇꯨꯃꯤꯟꯅ ꯊꯣꯛꯂꯛꯏ꯫ ꯗꯦꯅꯤꯌꯦꯜꯁꯨ ꯊꯣꯛꯂꯛꯄꯒ ꯃꯄꯥ ꯆꯥꯟꯅꯅ ꯃꯦꯝꯆꯥꯅ ꯀꯧꯏ, "ꯊꯣꯏꯕ, ꯅꯪ ꯑꯝꯇ ꯉꯥꯏꯈꯣ꯫" ꯗꯦꯅꯤꯌꯦꯜꯅ, "ꯏꯃꯥ, ꯀꯩ ꯍꯥꯏꯒꯦ?" ꯃꯦꯝꯆꯥꯅ, "ꯅꯨꯄꯤꯁꯦ ꯑꯩ ꯃꯥꯏ ꯀꯌꯥ ꯆꯥꯟꯅꯗꯦ꯫ ꯏꯃꯥꯅ ꯄꯥꯝꯕ ꯏꯃꯧ ꯑꯃ ꯊꯤꯗꯣꯔꯤꯅꯤ꯫ ꯉꯁꯤ ꯅꯨꯄꯤ ꯃꯆꯥ ꯑꯗꯨ ꯌꯨꯝꯁꯤꯗ ꯂꯥꯛꯀꯅꯤ꯫ ꯅꯪ ꯆꯠꯊꯣꯛꯀꯅꯨꯀꯣ꯫" ꯗꯦꯅꯤꯌꯦꯜꯅ, "ꯑꯃꯁꯤꯗꯤ?" ꯃꯦꯝꯆꯥꯅ, "ꯃꯥꯗꯤ ꯀꯗꯥꯏꯅꯣꯃ ꯂꯩꯔꯨꯁꯣ ꯍꯥꯏꯕꯅꯤ꯫" ꯗꯦꯅꯤꯌꯦꯜꯅ, "ꯏꯃꯥ, ꯃꯤꯒꯤ ꯃꯃꯥꯡꯗ ꯐꯖꯔꯣꯏꯗ꯫" ꯃꯦꯝꯆꯥꯅ, "ꯀꯔꯤꯒꯤ ꯐꯖꯔꯣꯏꯗꯣꯏꯕ? ꯅꯨꯄꯤ ꯃꯆꯥ ꯑꯗꯨꯒꯤ ꯃꯄꯥꯗꯣ MLA ꯃꯣꯍꯦꯟꯅꯤ꯫ ꯒ꯭ꯌꯥꯟ ꯇꯥꯎꯀꯣ, ꯃꯁꯥꯅ ꯏꯆꯥ ꯊꯥꯖꯒꯦ ꯍꯥꯏꯔꯛꯂꯕꯅꯤ꯫ ꯌꯥꯗꯕ ꯌꯥꯔꯣꯏꯀꯣ꯫" ꯗꯦꯅꯤꯌꯦꯜꯅ, "ꯑꯁ, ꯏꯃꯥ!" ꯃꯦꯝꯆꯥꯅ, ꯑꯗꯨ ꯑꯗꯥ ꯈꯪꯗꯦ꯫ ꯁꯦ, ꯅꯪꯅ ꯄꯥꯝꯕ ꯄꯩꯁꯥꯗꯣ, ꯁꯦ, ꯁꯦ, ꯄꯥꯏꯁꯜꯂꯣ, 10,000ꯅꯤ꯫" ꯗꯦꯅꯤꯌꯦꯜ ꯃꯃꯥꯗꯒꯤ ꯄꯩꯁꯥꯗꯨ ꯂꯧꯁꯤꯜꯂꯤ꯫ "ꯍꯣꯏ ꯏꯃꯥ, ꯑꯩ ꯑꯁ꯭ꯋꯥꯏꯐꯥꯎꯗ ꯆꯠꯂꯨꯒꯦ, ꯊꯨꯅ ꯍꯜꯂꯛꯀꯦ꯫ ꯏꯃꯥꯅ ꯑꯄꯥꯝꯕ ꯇꯧꯔꯣ꯫" ꯃꯦꯝꯆꯥ ꯅꯣꯛꯐꯦꯠ ꯇꯧꯔꯒ, "ꯍꯣꯏ, ꯍꯣꯏ, ꯀꯨꯏꯔꯛꯀꯅꯨꯀꯣ꯫ ꯑꯃꯁꯤꯗꯤ ꯑꯩꯅ ꯊꯣꯛꯄ ꯇꯧꯒꯦ꯫ ꯀꯌꯥꯝ ꯀꯨꯏꯅꯕꯨ ꯂꯩꯕ ꯉꯝꯅꯤꯒꯦ? ꯃꯦꯝꯆꯥ ꯑꯩꯒꯤ ꯏꯇꯤꯛ ꯈꯪꯍꯟꯒꯦ꯫" ꯁꯥꯟꯅꯔꯤꯕ ꯋꯥꯔꯤ ꯄꯨꯝꯕ ꯌꯥꯏꯐꯕꯤ ꯇꯥꯍꯧꯏ꯫ ꯈꯥꯝꯕ ꯉꯝꯗꯅ ꯃꯤꯠꯀꯤ ꯄꯤ ꯁꯤꯟꯊꯔꯛꯏ꯫ ꯌꯥꯏꯐꯕꯤ ꯃꯐꯤ ꯂꯣꯏꯁꯤꯜꯂꯒ ꯃꯄꯥꯝꯗ ꯂꯥꯛꯏ꯫ ꯊꯝꯕꯥꯜꯅ, "ꯏꯕꯦꯝꯃ, ꯂꯥꯛꯏꯔꯣ? ꯆꯪꯉꯣ ꯂꯥꯛꯑꯣ꯫" ꯌꯥꯏꯐꯕꯤ ꯋꯥ ꯂꯥꯡ ꯑꯃꯠꯇ ꯉꯥꯡꯗꯦ꯫ ꯇꯨꯃꯤꯟꯅ ꯆꯪꯉꯛꯇꯨꯅ ꯐꯝꯃꯤ꯫ ꯊꯝꯕꯥꯜꯅ, "ꯀꯩꯗꯧꯔꯒꯦ ꯅꯪꯕꯣ? ꯅꯁꯥꯒ ꯉꯝꯗ꯭ꯔꯕꯣ?" ꯌꯥꯏꯐꯕꯤ ꯈꯥꯝꯕ ꯉꯝꯗꯅ ꯀꯞꯊꯣꯔꯛꯏ꯫ ꯋꯥꯔꯤ ꯄꯨꯝꯕ ꯃꯃꯥꯗ ꯇꯝꯃꯤ꯫ ꯊꯝꯕꯥꯜꯅ, "ꯏꯁ, ꯀꯔꯤꯅꯣ ꯇꯧꯔꯤꯕ ꯃꯇꯧ ꯑꯁꯤꯗꯤ? ꯌꯥꯝ ꯂꯨꯔꯦꯗꯅ꯫" ꯌꯥꯏꯐꯕꯤ ꯀꯞꯅ ꯀꯞꯅ ꯃꯃꯥꯕꯨ ꯀꯣꯟꯁꯤꯜꯂꯤ꯫ "ꯏꯃꯥ, ꯑꯩ ꯀꯩꯗꯧ ꯍꯥꯏꯕꯅꯣ? ꯑꯩ ꯇꯧꯐꯝ ꯈꯪꯗ꯭ꯔꯦ꯫" ꯊꯝꯕꯥꯜꯅ, "ꯉꯥꯏꯈꯣ, ꯋꯥꯐꯝꯁꯦ ꯌꯥꯝ ꯂꯨꯔꯦ꯫ ꯅꯕꯨꯡꯈꯣꯏꯒ ꯄꯨꯟꯅ ꯇꯥꯟꯅꯁꯤ꯫" ꯌꯥꯏꯐꯕꯤꯅ, "ꯏꯃꯥ, ꯑꯩꯅ ꯇꯧꯈꯤꯕ ꯏꯔꯥꯜꯒꯤ ꯗꯟꯗꯤ ꯏꯁꯣꯔꯅ ꯄꯤꯕꯒ ꯆꯞ ꯃꯥꯟꯅꯔꯦ꯫ ꯑꯩ ꯇꯥꯃꯣꯈꯣꯏ, ꯏꯅꯝꯃꯈꯣꯏꯅ ꯑꯩꯕꯨ ꯀꯔꯤꯅꯤ ꯍꯥꯏꯅ ꯈꯟꯈꯤꯅꯤ?" ꯊꯝꯕꯥꯜꯅ, "ꯄꯨꯝꯅꯃꯛ ꯑꯣꯏꯗꯨꯅꯁꯨ ꯅꯪꯁꯦ ꯃꯈꯣꯏꯒꯤ ꯃꯆꯜꯅꯤ꯫" ꯌꯥꯏꯐꯕꯤꯒ ꯃꯃꯥꯒ ꯄꯨꯟꯅ ꯔꯣꯁꯟꯒꯤ ꯊꯣꯡꯖꯤꯜ ꯃꯄꯥꯟꯗ ꯂꯦꯞꯇꯨꯅ ꯀꯧꯔꯛꯏ꯫ ꯊꯝꯕꯥꯜꯅ, "ꯑꯇꯣꯝꯕ, ꯀꯕꯣꯛꯂꯩ, ꯅꯣꯏꯕꯨ ꯇꯥꯕ꯭ꯔꯣ? ꯑꯃꯨꯛꯇ ꯊꯣꯛꯂꯛꯑꯣ꯫" ꯔꯣꯁꯟ ꯊꯣꯛꯂꯛꯄꯗ ꯊꯝꯕꯥꯜꯒ ꯌꯥꯏꯐꯕꯤꯒ ꯂꯦꯞꯇꯨꯅ ꯂꯩꯕꯗꯨ ꯎꯕꯗ ꯍꯥꯏꯐꯦꯠ ꯌꯦꯡꯉꯤ꯫ ꯔꯣꯁꯟꯅ, "ꯀꯅꯥ ꯀꯅꯥ ꯀꯔꯤ ꯍꯪꯕ ꯂꯥꯛꯄꯅꯣ? ꯌꯨꯝ ꯑꯁꯤꯗꯤ ꯁꯛꯊꯤꯕꯤ ꯁꯛꯊꯤꯕ ꯉꯥꯛꯇ ꯏꯪꯅ ꯆꯤꯛꯅ ꯂꯩꯖꯕꯅꯦ꯫ ꯃꯩ ꯍꯧꯕ ꯂꯥꯛꯄ ꯑꯣꯏꯔꯗꯤ ꯍꯧꯕꯤꯗ꯭ꯔꯁꯨ ꯌꯥꯔꯅꯤ, ꯌꯧꯕꯤꯔꯣ꯫" ꯑꯗꯨ ꯍꯥꯏꯔꯒ ꯔꯣꯁꯟ ꯊꯣꯡ ꯂꯣꯟꯁꯤꯟꯈꯤ꯫ ꯔꯣꯁꯟꯅ ꯊꯣꯡ ꯂꯣꯟꯁꯤꯟꯈꯤꯕꯗꯨꯗ ꯌꯥꯏꯐꯕꯤ ꯑꯃꯗꯤ ꯊꯝꯕꯥꯜ ꯄꯨꯛꯅꯤꯡ ꯅꯨꯡꯁꯤꯅ ꯀꯞꯂꯛꯏ꯫ ꯊꯝꯕꯥꯜꯅ, "ꯏꯃꯥꯒꯤ ꯑꯇꯣꯝꯕ, ꯏꯃꯥ ꯅꯐꯝꯗ ꯂꯥꯟꯈ꯭ꯔꯦ꯫ ꯊꯣꯡꯁꯦ ꯑꯃꯨꯛꯇ ꯍꯥꯡꯗꯣꯛꯑꯣ꯫" ꯌꯥꯏꯐꯕꯤꯅ, "ꯇꯥꯃꯣꯆꯥ, ꯅꯆꯟꯅ ꯑꯄꯪꯕꯤ ꯑꯣꯏꯔꯨꯕꯅ ꯇꯥꯃꯣꯆꯥꯒꯤ ꯃꯐꯝꯗ ꯌꯥꯝ ꯂꯥꯟꯈ꯭ꯔꯦ꯫ ꯅꯆꯟꯕꯨ ꯅꯨꯡꯁꯤꯗ꯭ꯔꯕꯣ?" ꯊꯝꯕꯥꯜꯅ, "ꯑꯇꯣꯝꯕ, ꯊꯣꯡꯁꯦ ꯑꯃꯨꯛꯇ ꯍꯥꯡꯗꯣꯛꯑꯣ꯫ ꯅꯆꯟꯅ ꯑꯋꯥꯕ ꯇꯥꯔꯕ ꯃꯇꯝꯗ ꯃꯕꯨꯡ ꯂꯩꯔꯤ ꯍꯥꯏꯅ ꯄꯥꯝꯕꯣꯝ ꯇꯤꯟꯕꯤꯒꯗꯕ ꯀꯅꯥꯁꯨ ꯂꯩꯇ꯭ꯔꯦ꯫ ꯅꯪ ꯅꯆꯟꯅꯨꯄꯤ ꯑꯇꯣꯝꯕꯤ ꯑꯁꯤꯕꯨ ꯅꯨꯡꯁꯤꯗ꯭ꯔꯕꯣ?" ꯔꯣꯁꯟ ꯊꯣꯡ ꯑꯃꯨꯛ ꯍꯟꯅ ꯍꯥꯡꯈꯤꯗ꯭ꯔꯦ꯫ ꯌꯥꯏꯐꯕꯤ ꯃꯃꯥꯗ ꯆꯦꯠꯅ ꯀꯣꯟꯁꯤꯜꯂꯤ꯫ "ꯏꯃꯥ, ꯇꯥꯃꯣꯆꯥꯅ ꯑꯩꯈꯣꯏꯕꯨ ꯋꯥꯔꯧꯈ꯭ꯔꯦ꯫ ꯑꯃꯨꯛ ꯍꯟꯅ ꯉꯥꯛꯄꯤꯕ ꯉꯝꯂꯔꯣꯏ꯫ ꯏꯁꯣꯔꯅ ꯐꯥꯎ ꯉꯥꯛꯄꯤꯕ ꯉꯝꯂꯣꯏꯗꯕ ꯋꯥꯍꯩ ꯀꯌꯥ ꯇꯥꯃꯣꯆꯥ ꯑꯃꯗꯤ ꯏꯅꯝꯃꯒꯤ ꯃꯐꯝꯗ ꯅꯆꯥꯅ ꯍꯥꯏꯈꯤꯕꯅ ꯉꯁꯤꯗꯤ ꯇꯥꯃꯣꯆꯥ ꯑꯃꯗꯤ ꯏꯅꯝꯃꯅ ꯑꯩꯕꯨ ꯋꯥꯔꯧꯈ꯭ꯔꯦ, ꯏꯃꯥ꯫" ꯊꯝꯕꯥꯜ ꯃꯆꯥꯅꯨꯄꯤꯒꯤ ꯃꯃꯤꯠꯇꯒꯤ ꯇꯥꯔꯛꯂꯤꯕ ꯄꯤ ꯑꯗꯨ ꯅꯨꯡꯁꯤꯅ ꯇꯩꯊꯣꯛꯄꯤ꯫ ꯊꯝꯕꯥꯜꯅ, "ꯏꯃꯥꯒꯤ ꯏꯕꯦꯝꯃ ꯌꯥꯏꯐꯕꯤ, ꯀꯔꯤꯒꯤ ꯏꯆꯥꯅ ꯑꯗꯨꯝꯅ ꯀꯞꯀꯅꯤ? ꯁꯦ, ꯀꯞꯀꯅꯨ꯫ ꯅꯪꯒꯤꯗꯃꯛꯇ ꯏꯃꯥ ꯂꯩꯔꯤꯕꯁꯤꯗꯤ꯫" ꯌꯥꯏꯐꯕꯤꯅ, "ꯏꯃꯥ, ꯑꯩ ꯍꯜꯂꯒꯦ꯫" ꯊꯝꯕꯥꯜꯅ, "ꯀꯗꯥꯏꯗꯅꯣ ꯅꯪꯅ ꯆꯠꯀꯗꯣꯔꯤꯕ?" ꯌꯥꯏꯐꯕꯤꯅ, "ꯏꯃꯥ, ꯐꯔꯕꯁꯨ ꯐꯠꯇ꯭ꯔꯕꯁꯨ ꯏꯄꯨꯔꯣꯏꯕꯒꯤ ꯌꯨꯝ ꯑꯗꯨꯅ ꯑꯩꯒꯤꯗꯤ ꯑꯁꯦꯡꯕ ꯏꯁꯣꯔꯒꯤ ꯃꯐꯝꯅꯤ꯫ ꯁꯤꯔꯕꯁꯨ ꯃꯐꯝ ꯑꯗꯨꯗ ꯁꯤꯖꯔꯒꯦ꯫" ꯊꯝꯕꯥꯜꯅ, "ꯏꯃꯥꯒꯤ ꯏꯕꯦꯝꯃ, ꯏꯃꯥꯕꯨ ꯀꯔꯤ ꯑꯣꯏꯔꯁꯤꯒꯦ?" ꯌꯥꯏꯐꯕꯤ ꯋꯥ ꯃꯈꯥ ꯇꯥꯔꯝꯗꯅ ꯌꯨꯝ ꯑꯗꯨꯗꯒꯤ ꯊꯣꯛꯂꯛꯏ꯫ ꯁꯣꯝꯗ ꯔꯣꯁꯟꯅ ꯊꯣꯡ ꯂꯣꯟꯁꯤꯟꯈ꯭ꯔꯕꯁꯨ ꯃꯄꯥꯟꯗ ꯉꯥꯡꯅꯔꯤꯕ ꯍꯥꯏꯔꯤꯕ ꯄꯨꯝꯕ ꯂꯣꯏꯅ ꯇꯥꯏ꯫ ꯀꯕꯣꯛꯂꯩꯅ, "ꯗꯥꯇꯣꯟ, ꯌꯥꯏꯐꯕꯤ ꯂꯥꯛꯏꯁꯦ, ꯊꯣꯡꯁꯦ ꯍꯥꯡꯗꯣꯛꯑꯣ꯫" ꯔꯣꯁꯟꯅ, "ꯌꯥꯔꯣꯏ, ꯅꯪ ꯃꯈꯣꯏꯒꯤ ꯇꯥꯠ ꯈꯪꯂꯤꯕ ꯅꯠꯇ꯭ꯔꯥ?" ꯀꯕꯣꯛꯂꯩꯅ, "ꯑꯗꯨꯕꯨ ꯗꯥꯇꯣꯟ, ꯃꯍꯥꯛ ꯑꯩꯈꯣꯏꯗ ꯋꯥꯍꯩ ꯈꯔ ꯍꯥꯏꯅꯤꯡꯕꯒꯤ ꯁꯣꯏꯗꯅ ꯑꯣꯏꯔꯝꯒꯅꯤ꯫ ꯁꯦ, ꯊꯣꯡꯁꯦ ꯍꯥꯡꯗꯣꯛꯄꯤꯌꯣ꯫" ꯔꯣꯁꯟꯅ, "ꯋꯥ ꯃꯈꯥ ꯇꯥꯒꯅꯨ꯫ ꯀꯥꯟꯅꯗꯕ ꯋꯥꯗ ꯅꯪꯅ ꯃꯊꯥ ꯁꯥꯒꯗꯕ ꯅꯠꯇꯦ꯫" ꯀꯕꯣꯛꯂꯩꯅ, "ꯗꯥꯇꯣꯟ, ꯑꯩꯗꯤ ꯌꯥꯏꯐꯕꯤꯁꯦ ꯌꯥꯝꯅ ꯅꯨꯡꯁꯤꯌꯦ꯫ ꯃꯥꯗꯤ ꯏꯆꯝ ꯆꯝꯖꯕꯅꯦ꯫ ꯃꯍꯥꯛꯄꯨ ꯑꯐꯕ, ꯑꯆꯨꯝꯕ ꯂꯝꯕꯤꯗ ꯁꯦꯝꯕꯤꯕ ꯍꯥꯏꯕꯁꯦ ꯃꯕꯨꯡ ꯃꯅꯝꯃ ꯑꯍꯜ ꯑꯣꯏꯕ ꯑꯩꯈꯣꯏꯒꯤ ꯏꯊꯧꯅꯦ꯫" ꯔꯣꯁꯟꯅ, "ꯐꯅ ꯑꯣꯏꯗꯨꯅꯁꯨ ꯍꯥꯏꯕꯗ ꯉꯥꯡꯕꯗ ꯂꯧꯔꯣꯏꯗꯕꯅꯦ꯫ ꯅꯪ ꯈꯪꯂꯤꯕ ꯅꯠꯇ꯭ꯔꯣ? ꯃꯥꯒꯤ ꯂꯨꯍꯣꯡꯕ ꯅꯨꯃꯤꯠ ꯐꯥꯎꯕ ꯌꯥꯎꯍꯟꯈꯤꯗꯕ ꯅꯠꯇ꯭ꯔꯣ?" ꯀꯕꯣꯛꯂꯩꯅ, "ꯗꯥꯇꯣꯟ꯫" ꯔꯣꯁꯟꯅ, "ꯋꯥ ꯃꯈꯥ ꯇꯥꯒꯅꯨ꯫ ꯃꯈꯣꯏꯗꯤ ꯋꯥꯔꯕ ꯀꯥꯟꯗꯗ ꯃꯁꯥꯒꯤ ꯑꯁꯣꯏꯕ ꯑꯔꯥꯟꯕ ꯈꯪꯖꯔꯛꯀꯅꯤ꯫ ꯃꯇꯝ ꯄꯨꯝꯕꯗ ꯑꯩ ꯏꯆꯜꯒꯤꯗꯃꯛꯇ ꯂꯩ꯫" ꯔꯣꯁꯟ ꯅꯨꯄꯥ ꯑꯣꯏꯖꯔꯕꯁꯨ ꯊꯃꯣꯏ ꯀꯥꯏꯔꯛꯄꯗ ꯃꯤꯠꯀꯤ ꯄꯤꯁꯨ ꯈꯥꯝꯕ ꯌꯥꯗꯦ, ꯃꯅꯤꯡ ꯇꯝꯂꯛꯏ꯫ ꯃꯄꯨꯔꯣꯏꯕꯒꯤ ꯃꯇꯧꯗ ꯀꯕꯣꯛꯂꯩꯁꯨ ꯀꯞꯄꯤ꯫ ꯌꯥꯏꯐꯕꯤꯅ ꯍꯜꯂꯛꯄꯗ ꯃꯦꯝꯆꯥ ꯁꯥꯎꯅ ꯐꯝꯗꯨꯅ ꯂꯩꯔꯝꯃꯤ꯫ ꯃꯦꯝꯆꯥꯅ, "ꯅꯨꯃꯤꯠ ꯇꯥꯗ꯭ꯔꯤꯕ ꯃꯈꯩ ꯍꯟꯖꯤꯜꯂꯛꯀꯅꯤ ꯈꯪꯗꯕꯤ ꯅꯪꯕꯨ ꯀꯔꯝꯕ ꯅꯨꯄꯤꯅꯣ?" ꯌꯥꯏꯐꯕꯤꯅ, "ꯏꯃꯥꯅ ꯉꯁꯥꯏ ꯃꯤ ꯂꯥꯛꯀꯅꯤ ꯍꯥꯏꯕꯗꯨꯗ꯫" ꯃꯦꯝꯆꯥꯅ, "ꯃꯤꯕꯨ ꯂꯥꯛꯑꯒ ꯌꯨꯝ ꯑꯁꯤꯗ ꯁꯨꯔꯨ ꯁꯨꯔꯨ ꯅꯩꯗꯅ ꯅꯪꯗꯧꯅ ꯂꯩꯒꯗ꯭ꯔꯣ?" ꯌꯥꯏꯐꯕꯤꯅ, "ꯏꯃꯥ꯫" ꯃꯦꯝꯆꯥꯅ, "ꯌꯥꯔꯦ, ꯌꯥꯔꯦ, ꯆꯠꯂꯣ, ꯌꯦꯡꯅꯤꯡꯗ꯭ꯔꯦ꯫ ꯀꯔꯤ ꯊꯣꯛꯑꯦꯅ ꯇꯧꯖ ꯁꯥꯔꯤꯅꯣ? ꯏꯃꯥ ꯀꯥꯏꯅ ꯀꯦꯊꯔꯗꯅ ꯅꯨꯡꯁꯤꯔꯅꯤ ꯀꯥꯏꯅ ꯈꯜꯂꯤ ꯃꯥꯜꯂꯦ꯫ ꯈꯥꯔꯦꯗꯀꯣ꯫" ꯌꯥꯏꯐꯕꯤ ꯋꯥ ꯃꯈꯥ ꯇꯥꯔꯝꯗꯦ, ꯇꯨꯃꯤꯟꯅ ꯆꯪꯉꯛꯏ꯫ ꯗꯦꯅꯤꯌꯦꯜꯅ, "ꯑꯊꯦꯡꯕꯗ ꯅꯨꯄꯤꯅ ꯀꯣꯏꯆꯠ ꯆꯠꯄ ꯑꯩ ꯄꯥꯝꯗꯦ꯫" ꯌꯥꯏꯐꯕꯤꯅ, "ꯗꯗꯥ, ꯏꯃꯥꯅ ꯃꯤ ꯂꯥꯛꯀꯅꯤ ꯍꯥꯏꯕꯗꯨꯗ꯫" ꯗꯦꯅꯤꯌꯦꯜꯅ, "ꯏꯃꯥꯅ ꯌꯨꯝꯗ ꯍꯜꯂꯛꯑꯅꯨ ꯍꯥꯏꯔꯗꯤ ꯅꯪ ꯍꯜꯂꯛꯑꯔꯣꯏꯗ꯭ꯔꯣ, ꯍꯥ?" ꯌꯥꯏꯐꯕꯤꯅ, "ꯗꯗꯥ, ꯑꯩ ꯍꯌꯦꯡꯈꯩ ꯇꯧꯔꯔꯣꯏ꯫" ꯗꯦꯅꯤꯌꯦꯜꯅ, "ꯅꯪꯅ ꯑꯊꯦꯡ ꯑꯃꯝꯗ ꯀꯣꯏꯆꯠ ꯆꯠꯄ ꯄꯥꯝꯕ ꯑꯣꯏꯔꯗꯤ ꯌꯨꯝ ꯑꯁꯤ ꯊꯥꯗꯣꯛꯇꯨꯅ ꯆꯠꯈꯤꯕ ꯌꯥꯅꯤ꯫ ꯑꯗꯨꯒ ꯅꯄꯥꯝꯗꯒꯤ ꯅꯪꯅ ꯑꯄꯥꯝꯕ ꯆꯠꯅꯤꯡꯕ ꯇꯧꯅꯤꯡꯕꯗꯣ ꯇꯧꯔꯨꯆꯣ꯫" ꯌꯥꯏꯐꯕꯤꯅ, "ꯗꯗꯥ, ꯐꯅ ꯁꯥꯎꯔꯕꯁꯨ, ꯑꯩꯒꯤ ꯑꯁꯣꯏꯕ ꯂꯩꯔꯕꯁꯨ ꯉꯥꯡꯕꯤꯌꯨ, ꯆꯩꯕꯤꯌꯨ꯫ ꯑꯗꯨꯕꯨ ꯅꯄꯥꯝ ꯆꯠꯈ꯭ꯔꯣ ꯍꯥꯏꯕ ꯋꯥꯍꯩ ꯑꯗꯨꯗꯗꯤ ꯍꯥꯏꯕꯤꯒꯅꯨ꯫" ꯗꯦꯅꯤꯌꯦꯜꯅ, "ꯍꯥꯏꯅꯕ ꯇꯥꯟꯅꯕ ꯌꯥꯔꯛꯇ꯭ꯔꯗꯤ ꯍꯥꯏꯕ ꯇꯥꯕꯅꯦ꯫ ꯑꯩꯗꯤ ꯋꯥꯈꯜ ꯃꯥꯟꯅꯗꯕ ꯃꯤꯒ ꯂꯩꯃꯤꯟꯅꯕꯗꯤ ꯄꯥꯝꯗꯦ꯫" ꯌꯥꯏꯐꯕꯤꯅ, "ꯗꯗꯥ, ꯑꯩ ꯗꯥꯅ ꯍꯥꯏꯕ ꯈꯨꯗꯤꯡꯃꯛ ꯏꯟꯖꯒꯦ꯫" ꯗꯦꯅꯤꯌꯦꯜꯅ, "ꯌꯥꯔꯦ, ꯅꯪꯁꯨ ꯅꯃꯥ ꯂꯧꯗꯅ ꯇꯥꯠꯇꯤ ꯐꯖꯅ ꯍꯩꯔꯦꯅꯦ꯫ ꯅꯣꯏ ꯏꯃꯨꯡꯒꯤ ꯋꯥꯔꯤ ꯑꯩ ꯂꯣꯏꯅ ꯈꯪꯕꯖꯥꯠꯅꯤ꯫ ꯋꯥ ꯌꯥꯝ ꯉꯥꯡꯅꯤꯡꯗꯦ꯫ ꯌꯥꯔꯦ, ꯆꯠꯂꯣ꯫" ꯌꯥꯏꯐꯕꯤꯅ, "ꯗꯗꯥ, ꯑꯩ꯫" ꯗꯦꯅꯤꯌꯦꯜꯅ, "ꯃꯈꯥ ꯇꯥꯔꯅꯨ, ꯌꯥꯔꯦ, ꯆꯠꯂꯣ꯫" ꯌꯥꯏꯐꯕꯤꯅ, "ꯗꯥ, ꯑꯩ꯫" ꯗꯦꯅꯤꯌꯦꯜ ꯈꯪꯂꯥꯎ ꯂꯥꯎꯔꯛꯏ꯫ "ꯑꯩꯅ ꯍꯥꯏꯔꯤꯁꯤ ꯀꯅꯥꯗꯅꯣ? ꯅꯅꯥ ꯑꯗꯨꯛ ꯌꯥꯝꯅ ꯀꯜꯂꯤꯗꯨ ꯀꯔꯤꯒꯤꯅꯣ?" ꯌꯥꯏꯐꯕꯤ ꯇꯨꯃꯤꯟꯅ ꯀꯥ ꯑꯗꯨꯗꯒꯤ ꯊꯣꯛꯈꯤ꯫ ꯗꯦꯅꯤꯌꯦꯜ ꯄꯨꯛꯅꯤꯡꯗ ꯃꯇꯣꯝꯇ ꯈꯜꯂꯛꯏ, "ꯌꯥꯏꯐꯕꯤ, ꯅꯪꯅꯗꯤ ꯈꯜꯂꯝꯒꯅꯤ ꯑꯩꯅ ꯅꯪꯕꯨ ꯅꯨꯡꯁꯤꯗꯦ ꯍꯥꯏꯅ꯫ ꯑꯗꯨꯕꯨ ꯑꯩꯅ ꯅꯪꯕꯨ ꯅꯨꯡꯁꯤꯕ ꯍꯦꯟꯃꯟꯕꯒꯤꯅꯤ꯫ ꯅꯪ ꯅꯣꯡꯃꯗꯤ ꯈꯪꯂꯛꯈꯤꯅꯤ꯫" ꯁꯣꯝꯗꯅ ꯁꯟꯖꯤꯕꯅ, "ꯅꯅꯥꯎ, ꯋꯥꯔꯤ ꯑꯝꯇ ꯁꯥꯟꯅꯁꯦ꯫" ꯔꯣꯁꯟꯅ, "ꯀꯩ ꯍꯥꯏꯒꯦ ꯇꯥꯃꯣ?" ꯁꯟꯖꯤꯕꯅ, "ꯅꯤꯉꯣꯜ ꯆꯥꯛꯀꯧꯕ ꯀꯨꯏꯁꯜꯂꯛꯇ꯭ꯔꯦ, ꯀꯃꯥꯏꯅ ꯇꯧꯁꯤꯒꯦ?" ꯔꯣꯁꯟꯅ, "ꯇꯥꯃꯣ, ꯑꯗꯨꯒꯤ ꯋꯥꯐꯝꯗꯨ ꯑꯣꯏꯔꯗꯤ ꯑꯩꯉꯣꯟꯗ ꯑꯅꯤꯔꯛ ꯁꯨꯅ ꯍꯧꯗꯣꯛꯄꯤꯔꯛꯑꯅꯨ꯫" ꯁꯟꯖꯤꯕꯅ, "ꯉꯥꯏꯍꯥꯛꯀꯤ ꯑꯁꯥꯎꯕꯅ ꯌꯥꯔꯣꯏꯀꯣ, ꯑꯁꯥꯎꯕ ꯄꯨꯝꯕ ꯐꯥꯊꯧ꯫ ꯅꯤꯉꯣꯜ ꯆꯥꯛꯀꯧꯕ ꯍꯥꯏꯕ ꯅꯨꯃꯤꯠ ꯑꯁꯤꯅ ꯂꯥꯛꯄꯗ ꯅꯤꯉꯣꯜꯁꯤꯡꯅ ꯃꯄꯥꯝꯗ ꯂꯥꯛꯇꯨꯅ ꯃꯕꯨꯡ ꯃꯧꯄ꯭ꯋꯥꯁꯤꯡꯒ ꯉꯝꯖꯕ ꯈꯔ ꯆꯥꯃꯤꯟꯅꯕ ꯊꯛꯃꯤꯟꯅꯕ, ꯑꯗꯨꯒꯤ ꯍꯔꯥꯎꯕ ꯅꯨꯡꯉꯥꯏꯕꯗꯣ ꯅꯪ ꯈꯪꯗ꯭ꯔꯕꯣ?" ꯔꯣꯁꯟꯅ, "ꯇꯥꯃꯣ, ꯑꯩꯁꯨ ꯈꯪꯉꯦ꯫ ꯑꯗꯨꯕꯨ ꯄꯨꯝꯅꯃꯛ ꯑꯣꯏꯗꯨꯅꯁꯨ ꯑꯩ ꯌꯥꯏꯐꯕꯤꯕꯨ ꯋꯥꯔꯧꯏ꯫ ꯑꯃꯨꯛꯇꯪ ꯊꯣꯛꯄ ꯂꯨꯍꯣꯡꯕꯕꯨ ꯃꯕꯨꯡ ꯑꯃ ꯑꯣꯏꯅ ꯏꯆꯜꯒꯤ ꯀꯩꯅꯥꯗꯥꯟ ꯄꯤꯕ ꯐꯪꯍꯟꯈꯤꯗꯕ, ꯑꯩꯕꯨ ꯃꯕꯨꯡ ꯑꯃꯅꯤ ꯈꯟꯕ ꯉꯝꯈꯤꯗꯕ, ꯑꯗꯨꯕꯨ ꯃꯕꯨꯡ ꯃꯆꯟꯒꯤ ꯃꯔꯤꯔꯣ?" ꯁꯟꯖꯤꯕꯅ, "ꯅꯅꯥꯎ, ꯍꯧꯈꯤꯕ ꯈꯨꯗꯤꯡ ꯀꯥꯎꯊꯣꯛꯂꯁꯤ꯫" ꯔꯣꯁꯟꯅ, "ꯇꯥꯃꯣ, ꯅꯨꯃꯤꯠ ꯑꯗꯨ ꯑꯩꯒꯤ ꯄꯨꯟꯁꯤꯅ ꯂꯩꯔꯤꯕ ꯃꯈꯩ ꯑꯃꯨꯛ ꯍꯟꯅ ꯀꯥꯎꯕ ꯉꯝꯂꯔꯣꯏꯌꯦ꯫" ꯁꯥꯟꯇꯤꯅ, "ꯃꯈꯣꯏ ꯇꯥꯃꯣ, ꯑꯩꯒꯤ ꯋꯥꯗꯤ ꯏꯃꯥꯒꯤ ꯃꯑꯣꯡ ꯍꯥꯟꯅ ꯌꯦꯡꯈꯤꯕꯅ ꯐꯒꯗ꯭ꯔꯥ ꯈꯜꯂꯤ꯫" ꯁꯟꯖꯤꯕꯅ, "ꯑꯗꯨꯁꯨ ꯌꯥꯏ꯫" ꯁꯥꯟꯇꯤꯅ, "ꯑꯩꯈꯣꯏꯅ ꯌꯥꯏꯐꯕꯤꯕꯨ ꯅꯨꯡꯁꯤꯗꯨꯅ ꯀꯧꯔꯕꯁꯨ ꯏꯃꯥꯅ ꯋꯥꯈꯜ ꯂꯥꯟꯅ ꯑꯃꯨꯛ ꯈꯟꯈ꯭ꯔꯕꯗꯤ?" ꯔꯣꯁꯟꯅ, "ꯇꯥꯃꯣ, ꯏꯇꯩꯃꯅ ꯍꯥꯏꯔꯤꯕ ꯋꯥꯐꯝ ꯑꯁꯤ ꯌꯥꯝꯅ ꯆꯨꯝꯃꯕꯅꯦ꯫ ꯏꯃꯥꯒꯤ ꯀꯣꯛ ꯑꯁꯤꯗ ꯑꯐꯕ ꯍꯥꯏꯕꯗꯣ ꯈꯟꯕ ꯍꯩꯇꯕꯅꯦ꯫" ꯁꯟꯖꯤꯕꯅ, "ꯃꯇꯝꯅ ꯄꯨꯔꯛꯄ ꯍꯥꯏꯕꯗꯨꯅꯤ꯫" ꯅꯣꯡꯃ ꯅꯣꯡꯃꯗꯤ ꯍꯧꯖꯤꯟꯈꯤꯕꯅ ꯅꯤꯉꯣꯜ ꯆꯥꯛꯀꯧꯕꯗꯤ ꯍꯌꯦꯡꯇ ꯉꯥꯏꯔꯤ꯫ ꯊꯝꯕꯥꯜ ꯃꯆꯥꯅꯨꯄꯤꯕꯨ ꯃꯤꯌꯥꯝ ꯃꯥꯡꯗ ꯆꯥꯛꯀꯧꯕꯗꯤ ꯀꯧꯅꯤꯡ, ꯄꯩꯁꯥꯗꯤ ꯂꯩꯖꯗ ꯅꯤꯡꯉꯝꯗꯅ ꯂꯦꯜꯂꯤ꯫ ꯊꯝꯕꯥꯜꯅ, "ꯏꯃꯥꯒꯤ ꯏꯕꯦꯝꯃ ꯌꯥꯏꯐꯕꯤ, ꯏꯆꯥꯒꯤ ꯂꯥꯏꯕꯛꯁꯦ ꯑꯣꯟꯊꯣꯛꯅ ꯊꯤꯅꯁꯨ ꯇꯝꯈ꯭ꯔꯦꯗ꯫ ꯏꯃꯥꯅ ꯂꯥꯏꯔꯕꯤ ꯑꯣꯏꯔꯨꯕꯅ ꯉꯁꯤꯗꯤ ꯏꯆꯥꯕꯨ ꯅꯃꯥꯟꯅꯕꯤꯁꯤꯡꯒꯤ ꯃꯃꯥꯡꯗ ꯀꯨꯝ ꯑꯃꯒꯤ ꯅꯤꯉꯣꯜ ꯆꯥꯛꯀꯧꯕꯅ ꯂꯥꯛꯄꯗ ꯏꯆꯥꯕꯨ ꯆꯥꯛꯀꯧꯕ ꯉꯝꯗ꯭ꯔꯦꯗꯣ꯫ ꯅꯪ ꯏꯃꯥꯕꯨ ꯋꯥꯔꯧꯒꯅꯨꯀꯣ꯫" ꯔꯣꯁꯟ ꯃꯃꯥꯅ ꯀꯞꯂꯤꯕꯗꯨ ꯍꯥꯏꯐꯦꯠ ꯌꯦꯡꯉꯤ꯫ ꯔꯣꯁꯟꯅ, "ꯇꯥꯔꯤꯕꯣ?" ꯀꯕꯣꯛꯂꯩꯅ, "ꯀꯩ ꯍꯥꯏꯒꯦ, ꯗꯥꯇꯣꯟ?" ꯔꯣꯁꯟꯅ, "ꯅꯪꯒꯤ ꯆꯥꯛꯀꯧꯕ ꯆꯠꯅꯕ ꯄꯣꯠ ꯆꯩ ꯑꯩꯅ ꯍꯜꯂꯛꯄꯗ ꯂꯩꯔꯛꯑꯒꯦꯀꯣ꯫" ꯀꯕꯣꯛꯂꯩꯅ, "ꯍꯣꯏ, ꯗꯥꯇꯣꯟ꯫" ꯔꯣꯁꯟꯅ, "ꯐꯖꯅ ꯂꯩꯔꯝꯃꯣ, ꯉꯁꯤ ꯄꯥꯎ ꯅꯨꯡꯉꯥꯏꯕ ꯑꯃꯁꯨ ꯇꯝꯗꯣꯏꯅꯦ꯫" ꯔꯣꯁꯟ ꯃꯃꯥꯗ ꯍꯥꯏꯐꯦꯠ ꯑꯃꯨꯛ ꯌꯦꯡꯂꯝꯂꯒ ꯊꯣꯛꯈ꯭ꯔꯦ꯫